ꯀꯣꯡꯒ꯭ꯔꯦꯁꯀꯤ ꯂꯤꯗꯔ ꯄ꯭ꯔꯁꯤꯗꯦꯟ ꯈꯔꯒꯦꯅ ꯐꯣꯡꯗꯣꯛꯈꯤꯕ ꯋꯥꯐꯝꯁꯤ PTIꯗ ꯇꯧꯕꯁꯤ ꯑꯩꯈꯣꯏ ꯀꯣꯠ ꯇꯧꯔꯒ ꯐꯣꯡꯉꯤ꯫ ꯑꯗꯨꯅ ꯂꯥꯛꯏꯕ ꯏꯁꯨꯁꯤ ꯁ꯭ꯋꯥꯏꯁꯤꯅꯤ꯫ ꯃꯌꯥꯝ ꯃꯃꯥꯡꯗ ꯂꯩꯔꯝꯕ ꯁ꯭ꯀꯤꯝꯁꯤꯡꯁꯤ ꯍꯧꯖꯤꯛꯁꯤ ꯑꯌꯥꯝꯕꯅ ꯑꯩꯈꯣꯏ ꯍꯤꯟꯗꯤ ꯂꯣꯟꯗ ꯂꯣꯏꯅ ꯑꯣꯟꯊꯣꯔꯛꯄꯅꯤꯅ, ꯁ꯭ꯀꯤꯝ ꯃꯃꯤꯡꯒꯁꯤ ꯈꯪꯕ ꯀꯥꯏꯁꯤ ꯄꯥꯡ ꯈꯪꯉꯝꯗꯧ ꯃꯥꯟꯗꯦ꯫ ꯂꯩꯔꯤꯕ IAS officer ꯃꯌꯥꯝ ꯂꯩꯔꯤꯕ ꯃꯌꯥꯝ ꯍꯧꯖꯤꯛ ꯆꯤꯟꯐꯥꯒ ꯐꯥꯕ ꯉꯝꯕꯁꯤ ꯏꯪꯂꯤꯁꯇꯒꯗꯤ ꯈꯔ ꯂꯥꯏꯅ ꯐꯥꯕ ꯉꯝꯕ ꯑꯗꯨꯝ ꯇꯧꯕ ꯌꯥꯎꯋꯦ꯫ ꯑꯗꯣ ꯍꯤꯟꯗꯤꯗ ꯂꯣꯏ ꯇꯧꯔꯛꯄꯅꯤꯅ ꯃꯗꯨꯁꯨ ꯑꯋꯥꯕ ꯑꯣꯏ꯫ ꯑꯗꯨꯒ ꯂꯩꯔꯤꯕ ꯑꯩꯈꯣꯏ ꯒꯥꯟꯙꯤꯒꯤ ꯃꯇꯥꯡꯗ ꯑꯩꯈꯣꯏ VVꯅ ꯑꯣꯟꯊꯣꯛꯅꯕꯒꯤ VVG Ram G bill ꯀꯥꯏꯅ ꯃꯍꯨꯠ ꯁꯤꯜꯂꯅꯤ ꯀꯥꯏ ꯍꯥꯏꯕ ꯋꯥꯐꯝ ꯂꯥꯛꯄꯁꯦ, ꯍꯣꯏ, ꯍꯥꯟꯅ 100 ꯗꯦꯖ ꯑꯣꯏꯔꯕꯗꯨ 125 ꯗꯦꯖ ꯑꯣꯏꯅꯤ ꯀꯥꯏ ꯍꯥꯏꯕ ꯇꯣꯉꯥꯟ ꯇꯣꯉꯥꯟ ꯃꯥꯒꯤ ꯀꯥꯟꯅꯕ ꯈꯔꯁꯨ ꯄꯜꯂꯤ꯫ ꯁ꯭ꯋꯥꯏ ꯃꯇꯥꯡꯗ ꯇꯥꯃꯣꯒꯤ ꯑꯣꯏꯕ ꯄꯔꯁꯣꯅꯦꯜ ꯑꯣꯄꯤꯅꯤꯌꯟ ꯀꯔꯤ ꯂꯩꯅ ꯊꯝꯕꯤ ꯇꯥꯃꯣ? ꯖꯤꯠ, ꯆꯨꯝꯃꯦ꯫ ꯍꯥꯏꯕꯤꯔꯤꯕꯁꯤꯡꯗꯨ ꯍꯧꯖꯤꯛ ꯍꯥꯟꯅ ꯑꯩꯈꯣꯏꯒꯤ ꯃꯍꯥꯠꯃ ꯒꯥꯟꯙꯤ National Rural Employment Guarantee Act ꯍꯥꯏꯅ, ꯀꯔꯤ, MG ꯅꯔꯦꯒꯥ ꯍꯥꯏꯅ ꯂꯩꯔꯝꯕ ꯃꯌꯥꯝꯅꯁꯨ ꯁꯤ ꯂꯣꯏꯅ ꯈꯪꯅꯔꯕꯅꯤ꯫ ꯑꯁꯥꯡꯕ, ꯂꯣꯡ ꯐꯣꯝꯗꯨꯅ ꯋꯥ ꯑꯃ ꯑꯣꯏꯔꯦ ꯍꯥꯏꯔꯒ ꯃꯌꯥꯝꯁꯤ ꯂꯣꯏꯅ ꯑꯗꯨꯝ ꯈꯪꯅꯔꯕꯅꯤ, MG ꯅꯔꯦꯒꯥ ꯍꯥꯏꯗꯅ ꯑꯗꯨꯝ ꯍꯥꯏꯅꯕꯅꯤ ꯌꯥꯝ ꯁꯝꯅ꯫ ꯑꯗꯣ ꯃꯁꯤꯒꯤ ꯑꯩꯈꯣꯏꯒꯤ ꯀꯪꯒ꯭ꯔꯦꯁꯀꯤ ꯃꯇꯝꯗꯨꯗ, ꯀꯪꯒ꯭ꯔꯦꯁꯀꯤ ꯄ꯭ꯔꯥꯏꯝ ꯃꯤꯅꯤꯁꯇꯔ ꯑꯩꯈꯣꯏ ꯀꯩꯅꯣ, ꯗꯥꯛꯇꯔ ꯃꯟꯃꯣꯍꯟ ꯁꯤꯡꯒꯤ ꯃꯥꯒꯤ ꯃꯇꯝꯗꯨꯗ ꯍꯧꯗꯣꯛꯂꯝꯕ ꯌꯥꯝꯅ ꯀꯥꯟꯅꯕ ꯑꯩꯈꯣꯏꯒꯤ ꯏꯟꯗꯤꯌꯥꯒꯤ ꯃꯤꯌꯥꯝꯗ, ꯃꯔꯨꯑꯣꯏꯅ ꯑꯩꯈꯣꯏꯒꯤ ꯈꯨꯡꯒꯪꯒꯤ ꯃꯤꯌꯥꯝꯗ ꯌꯥꯝꯅ ꯀꯥꯟꯅꯕ ꯄꯤꯕ, ꯑꯗꯒꯤ ꯊꯕꯛ ꯐꯪꯗꯕ ꯃꯤꯑꯣꯏꯁꯤꯡꯗ ꯊꯕꯛ ꯄꯤꯕ, ꯑꯗꯨꯒ ꯁꯦꯟꯊꯣꯛ ꯂꯩꯇꯕ ꯏꯃꯨꯡꯁꯤꯡꯗ ꯊꯥ ꯑꯃꯗ ꯁꯦꯟꯊꯣꯛ ꯇꯉꯥꯏ ꯐꯗꯅ ꯈꯔꯗꯤ ꯑꯗꯨꯝ ꯂꯩꯍꯟꯕ, ꯑꯗꯨꯝꯕ ꯃꯈꯜꯒꯤ ꯌꯥꯝꯅ ꯐꯖꯕ ꯀꯩꯅꯣ ꯑꯃꯅꯤ, ꯁ꯭ꯀꯤꯝ ꯑꯃꯅꯤ꯫ ꯑꯗ ꯃꯁꯤꯒꯤ ꯃꯈꯥꯗ ꯍꯧꯖꯤꯛꯁꯨ ꯑꯗꯨ ꯃꯉꯥꯏ ꯃꯅꯤꯄꯨꯔꯗꯁꯨ ꯀꯩꯅꯣꯅꯤ, ꯃꯁꯤꯅ ꯀꯥꯟꯅꯍꯜꯂꯛꯂꯤꯕꯁꯤ ꯌꯥꯝꯃꯤ ꯍꯥꯏꯇꯥꯔꯦ꯫ ꯑꯩꯈꯣꯏꯒꯤ ꯈꯨꯡꯒꯪꯗ ꯂꯩꯕ ꯃꯤꯌꯥꯝ, ꯏꯃꯨꯡꯁꯤꯡ, ꯀꯔꯤꯁꯤꯡꯁꯤ ꯑꯗꯨꯝ ꯌꯥꯝꯗ꯭ꯔꯕꯗ ꯃꯈꯣꯏ ꯆꯍꯤ ꯑꯃꯗ ꯃꯈꯣꯏ ꯅꯨꯃꯤꯠ 100ꯅꯤ ꯊꯕꯛ ꯄꯤꯔꯦ ꯍꯥꯏꯔꯒ, ꯃꯗꯨꯒꯤ ꯃꯇꯨꯡ ꯏꯟꯅ ꯃꯗꯨ ꯃꯌꯥꯝꯗꯨ ꯑꯩꯈꯣꯏꯒꯤ ꯊꯥ ꯊꯥꯔꯣꯝꯗ ꯈꯥꯏꯗꯣꯛꯂꯒ ꯌꯦꯟꯊꯣꯔꯛꯄꯗ ꯊꯥ ꯑꯃꯗ ꯑꯗꯨꯝ ꯊꯕꯛ ꯈꯔ ꯈꯔꯗꯤ ꯅꯨꯃꯤꯠ ꯅꯤꯅꯤ ꯍꯨꯝꯅꯤ, ꯅꯤꯅꯤ ꯍꯨꯝꯅꯤ ꯇꯧꯕ ꯈꯣꯠꯄ ꯑꯗꯨꯝ ꯌꯥꯎꯏ꯫ ꯑꯗꯨꯅ ꯄꯩꯁꯥꯗꯨ ꯈꯖꯤꯛ ꯈꯖꯤꯛꯇ ꯑꯣꯏꯔꯁꯨ ꯆꯪꯅꯕ, ꯂꯨꯄꯥ 1000 ꯑꯣꯏꯔꯁꯨ, 2000 ꯑꯣꯏꯔꯁꯨ, 3 ꯑꯣꯏꯔꯁꯨ ꯆꯪꯅꯕ ꯑꯗꯨꯝ ꯈꯔ ꯈꯔ ꯑꯗꯨꯝ ꯂꯩꯕꯅꯤ꯫ ꯑꯗꯨꯃꯥꯏꯅ ꯇꯧꯋꯦ ꯍꯥꯏꯔꯒ ꯈꯨꯡꯒꯪꯒꯤ ꯃꯤꯌꯥꯝꯁꯤ ꯑꯗꯨꯝ ꯌꯥꯝꯅ ꯀꯥꯟꯅꯅ, ꯀꯔꯤ ꯍꯥꯏꯅꯤ, ꯃꯗꯨꯗꯒꯤ ꯀꯥꯟꯅꯕꯁꯤ ꯂꯧꯔꯒ ꯂꯥꯛꯆꯕꯅꯤ꯫ ꯑꯗꯣ ꯍꯥꯏꯔꯤꯕ ꯑꯁꯤꯒꯨꯝꯕ ꯁ꯭ꯀꯤꯝꯁꯀꯤ ꯑꯦꯛꯁꯤꯒꯤ ꯀꯩꯅꯣꯁꯤ, ꯁ꯭ꯀꯤꯝꯁꯤꯒꯤ ꯃꯃꯤꯡꯁꯤ ꯍꯟꯗꯛ ꯑꯩꯈꯣꯏꯒꯤ ꯀꯩꯅꯣꯗ, ꯍꯧꯖꯤꯛ ꯂꯩꯔꯤꯕ BJPꯅ ꯂꯨꯆꯤꯡꯕ ꯂꯩꯉꯥꯛꯁꯤꯅ ꯃꯃꯤꯡ ꯑꯣꯟꯊꯣꯛꯇꯅ ꯈꯣꯠꯇꯅ ꯄꯥꯔꯂꯥꯃꯦꯟꯠꯇ ꯄꯥꯁ ꯇꯧꯈ꯭ꯔꯦ, ꯑꯗꯨꯒ ꯏꯟꯗꯤꯌꯥꯒꯤ ꯄ꯭ꯔꯦꯁꯤꯗꯦꯟꯠꯅꯁꯨ ꯑꯌꯥꯕ ꯄꯤꯔꯦꯅ ꯍꯥꯏꯔꯦ꯫ ꯑꯗꯨꯅ ꯍꯧꯖꯤꯛ ꯉꯁꯥꯏꯒꯤ ꯍꯥꯏꯕꯤꯔꯤꯕ ꯃꯃꯤꯡꯗꯨ ꯌꯥꯝꯅ ꯁꯥꯡꯉꯤ, ꯑꯩꯁꯨ ꯆꯤꯟꯐꯥ ꯄꯨꯕꯗ ꯈꯤꯇꯪ ꯋꯥꯏ꯫ ꯑꯩꯈꯣꯏ ꯀꯩꯅꯣꯗ ꯌꯥꯝꯅ ꯍꯟꯅ ꯍꯟꯅ ꯌꯦꯡꯕ ꯅꯠꯇꯕꯅꯤꯅ, ꯕꯤꯛꯁꯤꯠ ꯚꯥꯔꯠ ꯀꯩꯅꯣꯝ ꯁꯝꯊꯤꯡ ꯑꯃ ꯍꯥꯏꯕꯅꯤ ꯌꯥꯝ ꯁꯥꯡꯅ꯫ ꯑꯗꯨ ꯍꯣꯏ, ꯑꯗꯨ ꯁꯨꯃꯥꯏꯅ ꯇꯧꯕꯒꯤ ꯑꯩꯈꯣꯏꯒꯤ ꯍꯧꯖꯤꯛ ꯂꯩꯔꯤꯕ ꯅꯔꯦꯟꯗ꯭ꯔ ꯃꯣꯗꯤ, ꯑꯩꯈꯣꯏ ꯄ꯭ꯔꯥꯏꯝ ꯃꯤꯅꯤꯁꯇꯔꯁꯤꯅ ꯂꯨꯆꯤꯡꯕ ꯂꯩꯉꯥꯛꯁꯤ ꯃꯃꯥꯡꯒꯤ ꯇꯔꯝꯗꯨꯗꯒꯤ ꯍꯧꯔꯒ ꯍꯟꯗꯛꯀꯤ ꯇꯔꯝꯁꯤꯗꯁꯨ ꯑꯗꯨ ꯃꯉꯥꯏ ꯍꯥꯟꯅ ꯂꯩꯔꯝꯕ ꯁ꯭ꯀꯤꯝ ꯃꯌꯥꯝ ꯑꯃ, ꯑꯗꯒꯤ ꯍꯥꯟꯅ ꯂꯩꯔꯝꯕ ꯊꯕꯛ ꯊꯧꯔꯝ, ꯑꯩꯈꯣꯏ ꯀꯪꯒ꯭ꯔꯦꯁꯅ ꯄꯥꯏꯈꯠꯂꯝꯕ ꯊꯕꯛ ꯊꯧꯔꯝ ꯃꯌꯥꯝ ꯑꯃ ꯃꯃꯤꯡꯁꯦ ꯑꯣꯟꯊꯣꯛ ꯑꯣꯟꯊꯣꯛꯑꯒ ꯍꯤꯟꯗꯤꯗ ꯑꯗꯨꯝ ꯑꯣꯟꯊꯣꯛ ꯑꯣꯟꯊꯣꯛꯑꯒ ꯊꯣꯟꯕꯒꯤ ꯊꯕꯛꯁꯦ ꯑꯗꯨꯝ ꯌꯥꯝ ꯐꯖꯅ ꯆꯠꯊꯩ꯫ ꯃꯁꯤꯒꯤ ꯃꯇꯥꯡꯗꯗꯤ ꯑꯩꯈꯣꯏꯒꯤ ꯄꯣꯂꯤꯇꯤꯀꯦꯜ ꯄꯥꯔꯇꯤꯁꯤꯡꯅ ꯃꯈꯣꯏ ꯃꯈꯣꯏꯅ ꯍꯥꯏꯅꯕ ꯋꯥꯐꯝꯗꯨꯅ ꯇꯣꯉꯥꯟꯕ ꯑꯃꯅꯤ꯫ ꯑꯩꯈꯣꯏꯗꯤ ꯄꯣꯂꯤꯇꯤꯀꯦꯜꯒ ꯑꯣꯏꯕ ꯀꯩꯁꯨ ꯏꯟꯇꯔꯦꯁ ꯂꯩꯇꯕꯅꯤꯅ, ꯑꯩꯈꯣꯏꯅ ꯑꯗꯨꯋꯥꯏꯗꯗꯤ ꯀꯩꯁꯨ ꯀ꯭ꯔꯤꯇꯤꯁꯥꯏꯖ ꯇꯧꯕ, ꯁꯤꯊꯕ ꯈꯣꯠꯊꯕ ꯑꯣꯔ ꯊꯥꯒꯠꯄ ꯀꯩꯁꯨ ꯊꯣꯏꯗꯣꯛꯅ ꯇꯧꯅꯤꯡꯉꯥꯏ ꯂꯩꯇꯦꯅ ꯈꯟꯖꯩ꯫ ꯑꯗꯣ ꯑꯣꯟꯂꯤ ꯊꯤꯡ ꯑꯩꯈꯣꯏꯅ ꯄꯥꯝꯖꯕꯗꯤ, ꯍꯥꯏꯔꯤꯕ ꯁ꯭ꯀꯤꯝꯁꯤꯡꯁꯤ ꯃꯃꯤꯡ ꯃꯊꯥ, ꯍꯣꯏ, ꯍꯧꯖꯤꯛ ꯖꯤꯠꯅ ꯍꯥꯏꯕꯤꯔꯤꯗꯨꯅꯤ, ꯏꯚꯟ ꯀꯩꯅꯣꯗ ꯕ꯭ꯌꯨꯔꯣꯀ꯭ꯔꯦꯠ ꯑꯣꯐꯤꯁꯔꯁꯤꯡꯐꯥꯎꯗ, ꯃꯈꯣꯏꯐꯥꯎꯗ ꯃꯃꯤꯡꯗꯨ ꯁꯥꯡꯃꯟꯗꯅ ꯍꯤꯟꯗꯤꯒꯤ ꯑꯣꯏꯕꯁꯤꯡꯗꯣ, ꯍꯥꯏꯕꯗꯤ ꯍꯤꯟꯗꯤ ꯃꯃꯥꯔꯣꯜ ꯅꯠꯇꯕ ꯍꯥꯏꯇꯥꯔꯦꯅꯦ, ꯍꯥꯏꯕꯁꯦ ꯑꯩꯈꯣꯏꯒꯤ ꯂꯣꯀꯦꯜ ꯕ꯭ꯌꯨꯔꯣꯀ꯭ꯔꯦꯠꯁꯤꯡꯅ ꯍꯥꯏꯇꯥꯔꯦ, ꯃꯈꯣꯏꯐꯥꯎꯗ ꯈꯔ ꯋꯥꯒꯅꯤ ꯑꯩꯈꯣꯏ ꯃꯃꯤꯡꯁꯤꯡꯗꯣ ꯑꯗꯨꯝ ꯆꯤꯟꯐꯥ ꯄꯨꯕꯗ ꯍꯥꯏꯕꯗ꯫ ꯍꯣꯏ, ꯁꯨꯝ ꯁꯤꯖꯤꯟꯅꯔꯒꯕꯨꯗꯤ ꯑꯗꯨꯝ ꯀꯩꯗꯧꯕꯒꯤ ꯄꯨꯔꯣꯏ꯫ ꯑꯗꯣ ꯑꯦꯅꯤꯋꯦ, ꯁꯨꯃꯥꯏꯅ ꯃꯃꯤꯡ ꯃꯊꯥ ꯍꯤꯟꯗꯤꯗ ꯂꯣꯏꯅ ꯑꯣꯟꯊꯣꯔꯛꯄꯒꯤ ꯐꯤꯕꯝꯁꯦ, ꯃꯁꯤ ꯇꯁꯦꯡꯅꯃꯛꯇꯤ ꯃꯁꯤꯅ ꯃꯈꯣꯏꯒꯤ ꯃꯤꯠꯌꯦꯡ ꯑꯃꯒꯤ ꯋꯥꯅꯤ꯫ ꯃꯈꯣꯏꯅ ꯇꯣꯉꯥꯟꯕ ꯑꯩꯈꯣꯏꯒꯤ BJPꯒꯤ ꯃꯈꯣꯏꯒꯤ ꯚꯤꯖꯟ ꯑꯃꯒꯤ ꯋꯥꯅꯤ ꯍꯥꯏꯇꯥꯔꯦ꯫ ꯏꯟꯗꯤꯌꯥꯁꯤ ꯁꯦꯡꯅ ꯍꯥꯏꯔꯕꯗꯤ ꯃꯈꯣꯏꯒꯤ ꯃꯤꯠꯌꯦꯡꯗꯗꯤ ꯃꯌꯥꯝ ꯄꯨꯝꯅꯃꯛꯅ ꯂꯣꯏꯅ ꯍꯥꯏꯅꯔꯤꯕꯗꯨꯅꯤ, ꯑꯃꯔꯣꯝꯗ ꯏꯟꯗꯤꯌꯥꯁꯤꯁꯨ ꯚꯥꯔꯠ ꯍꯥꯏꯅ ꯃꯃꯤꯡ ꯑꯣꯟꯊꯣꯔꯛꯏꯗꯨꯅꯤ꯫ ꯑꯣꯟꯊꯣꯛꯅꯕꯒꯤ ꯊꯧꯔꯥꯡ ꯇꯧꯔꯤꯅꯤ꯫ ꯃꯈꯣꯏꯗꯤ ꯑꯗꯨꯝ ꯚꯥꯔꯠ ꯑꯗꯨꯝ ꯍꯥꯏꯔꯤꯅꯤ꯫ ꯏꯟꯗꯤꯌꯥꯒ ꯀꯩꯁꯨ ꯊꯣꯏꯗꯣꯛꯅ ꯍꯥꯏꯄꯣꯟꯇꯦ꯫ ꯃꯈꯣꯏꯅ ꯍꯤꯟꯗꯤꯗ ꯋꯥ ꯉꯥꯡꯕ ꯃꯇꯝꯗ, ꯚꯥꯁꯟ ꯄꯤꯕ ꯃꯇꯝꯗ ꯑꯗꯨꯝ ꯚꯥꯔꯠ, ꯚꯥꯔꯠ ꯑꯗꯨꯝ ꯍꯥꯏꯔꯤꯁꯤꯅꯤ, ꯚꯥꯔꯠ ꯕꯔꯁ ꯑꯗꯨꯝ ꯍꯥꯏꯔꯤꯁꯤꯅꯤ꯫ ꯑꯗꯨꯃꯥꯏꯅ ꯇꯧꯅ, ꯑꯗꯒꯤ ꯂꯣꯟ ꯈꯨꯗꯤꯡꯃꯛꯇ, ꯍꯤꯔꯝ ꯈꯨꯗꯤꯡꯃꯛꯇ, ꯊꯕꯛ ꯈꯨꯗꯤꯡꯃꯛꯇ ꯍꯥꯏꯇꯥꯔꯦ, ꯃꯁꯤ ꯂꯣꯏꯅꯃꯛ ꯍꯤꯟꯗꯤꯗ ꯑꯣꯟꯊꯣꯛꯅꯅꯕꯒꯤ ꯊꯧꯔꯥꯡꯁꯦ ꯌꯥꯝ ꯀꯟꯕ꯫ ꯁꯦ, ꯀꯩꯅꯣꯗ ꯍꯧꯖꯤꯛ ꯃꯈꯣꯏꯒꯤ ꯋꯥꯟ, ꯑꯩꯈꯣꯏꯒꯤ ꯀꯩꯅꯣ ꯍꯥꯏꯇꯥꯔꯦ, ꯀꯩꯅꯣꯗ ꯑꯃꯃꯝꯇꯪ ꯑꯣꯏꯅꯕꯒꯤ ꯊꯧꯔꯥꯡꯁꯦ, ꯑꯃꯃꯝꯇꯪ ꯑꯣꯏꯅꯕꯒꯤ ꯊꯧꯔꯥꯡꯁꯦ ꯂꯣꯟꯗꯁꯨ ꯑꯃꯈꯛꯇꯪ ꯑꯣꯏꯅꯅꯕ, ꯂꯥꯏꯅꯤꯡ ꯂꯥꯏꯁꯣꯟꯗꯁꯨ ꯑꯃꯈꯛꯇꯪ ꯑꯣꯏꯔꯛꯅꯅꯕ, ꯑꯗꯒꯤ ꯏꯂꯦꯛꯁꯟꯁꯨ ꯑꯃꯈꯛꯇꯪ ꯑꯣꯏꯅꯕ, ꯀꯔꯤ, ꯋꯥꯟ ꯅꯦꯁꯟ ꯋꯥꯟ ꯏꯂꯦꯛꯁꯟ, ꯑꯗꯨꯝꯕꯒꯤ ꯋꯥꯐꯝ ꯂꯩꯔꯤꯗꯨꯅꯤ꯫ ꯑꯗꯒꯤ ꯋꯥꯟ ꯅꯦꯁꯟ ꯋꯥꯟ ꯂꯦꯡꯒ꯭ꯋꯦꯖ, ꯑꯗꯒꯤ ꯋꯥꯟ ꯅꯦꯁꯟ ꯋꯥꯟ ꯔꯤꯂꯤꯖꯟ ꯍꯥꯏꯕꯅꯆꯤꯡꯕ ꯁꯤꯒꯨꯝꯕꯒꯤ ꯋꯥꯐꯝ ꯃꯌꯥꯝꯁꯤꯗꯩꯁꯤꯗ ꯂꯥꯛꯀꯗ꯭ꯔꯥ ꯍꯥꯏꯕꯒꯤ ꯆꯤꯡꯅꯕꯁꯦ ꯍꯧꯖꯤꯛꯁꯦ ꯑꯩꯈꯣꯏ ꯂꯣꯏꯅꯃꯛꯅ ꯑꯗꯨꯝ ꯂꯩꯅꯔꯤꯕ ꯉꯥꯛꯇꯅꯤ, ꯈꯪꯁꯨ ꯈꯪꯅꯔꯤꯕꯅꯤ꯫ ꯑꯗꯨꯒꯤ ꯍꯥꯏꯔꯤꯕ ꯃꯗꯨꯒꯤ ꯚꯤꯖꯟ ꯃꯁꯤ ꯃꯈꯣꯏꯅ BJPꯁꯤꯅ ꯑꯩꯈꯣꯏꯒꯤ ꯏꯟꯗꯤꯌꯥꯁꯤꯗ ꯂꯩꯉꯥꯛꯁꯤ ꯆꯍꯤ 15, 20, 30ꯒ ꯄꯥꯏꯁꯤꯜꯂꯗꯤ ꯀꯝꯄ꯭ꯂꯤꯠꯂꯤ, ꯇꯣꯇꯦꯜꯂꯤ ꯃꯈꯣꯏꯒꯤ ꯚꯤꯖꯟꯗꯨꯗ ꯑꯣꯟꯊꯣꯛꯈꯤꯅꯤ ꯍꯥꯏꯕꯁꯦ ꯃꯌꯥꯝ ꯄꯨꯝꯅꯃꯛꯅ ꯂꯣꯏꯅ ꯑꯗꯨꯝ ꯄꯣꯛꯅꯕ ꯀꯟꯁꯔꯟꯅꯤ ꯍꯥꯏꯇꯥꯔꯦ꯫ ꯑꯗꯨꯃꯥꯏꯅ ꯇꯧꯅ ꯁꯤ ꯂꯩꯔꯒꯁꯨ ꯍꯧꯖꯤꯛ ꯑꯩꯒꯤ ꯃꯣꯠꯇꯗꯤ ꯁꯨꯃꯥꯏꯅ ꯃꯃꯤꯡꯁꯤ ꯑꯣꯟꯊꯣꯛꯆꯔꯒꯁꯨ ꯃꯃꯤꯡ, ꯀꯩꯅꯣꯗꯤ ꯀꯥꯟꯅꯕꯗꯨꯗꯤ ꯃꯤꯌꯥꯝꯗ ꯄꯤꯕ ꯑꯗꯨꯃꯗꯤ ꯑꯗꯨꯝ ꯑꯩꯈꯣꯏ ꯃꯊꯧ ꯇꯥꯏꯌꯦꯅ ꯑꯩ ꯍꯥꯏꯖꯅꯤꯡꯉꯤ꯫ ꯃꯃꯤꯡ ꯐꯅꯌꯥꯝ ꯑꯣꯟꯊꯣꯛꯂꯕꯁꯨ ꯁ꯭ꯀꯤꯝꯁꯤꯡꯗꯨꯒꯤ ꯃꯥꯒꯤ ꯕꯦꯅꯤꯐꯤꯠ, ꯃꯥꯒꯤ ꯌꯨꯁꯐꯨꯜꯅꯦꯁ, ꯃꯗꯨꯅ ꯃꯤꯌꯥꯝꯗ, ꯂꯥꯏꯔꯕ ꯃꯤꯌꯥꯝꯗ ꯀꯥꯟꯅꯕꯗꯤ ꯐꯖꯅ ꯄꯤꯐꯝ ꯊꯣꯛꯏ꯫ ꯑꯗꯨꯅ ꯍꯣꯏ, ꯍꯥꯟꯅ ꯍꯧꯖꯤꯛ ꯍꯥꯏꯔꯤ ꯁꯤꯒꯤ ꯃꯃꯤꯡ ꯑꯣꯟꯊꯣꯛꯂꯤꯕꯁꯤꯒꯤ MGNREGAꯗꯒꯤ ꯃꯃꯤꯡ ꯑꯣꯟꯊꯣꯛꯂꯤꯕ ꯁ꯭ꯀꯤꯝꯁꯤꯗꯩꯁꯤꯗ ꯍꯥꯟꯅꯗꯤ ꯆꯍꯤ ꯑꯃꯗ ꯅꯨꯃꯤꯠ 100 ꯈꯛꯇꯪ ꯊꯕꯛ ꯄꯤꯕꯅꯤ, ꯍꯧꯖꯤꯛꯅ ꯅꯨꯃꯤꯠ 125ꯅꯤ ꯍꯥꯏꯕ꯭ꯔꯥ, 120 ꯍꯥꯏꯕ꯭ꯔꯥ? 125꯫ ꯑꯗꯨꯗꯩ ꯊꯕꯛ ꯄꯤꯔꯅꯤꯅ ꯍꯥꯏꯔꯦ꯫ ꯑꯗꯨꯗꯤ ꯍꯣꯏ, ꯈꯤꯇꯪ ꯀꯥꯟꯅꯕꯗꯨ ꯈꯤꯇꯪ ꯑꯃꯨꯛ ꯍꯦꯟꯒꯠꯍꯜꯂꯦ ꯍꯥꯏꯇꯥꯔꯦ꯫ ꯌꯥꯏ, ꯀꯩꯁꯨ ꯀꯥꯏꯗꯦ, ꯐꯩ꯫ ꯀꯥꯟꯅꯕꯗꯨ ꯍꯦꯟꯅ ꯄꯤꯔꯤ ꯃꯈꯩ ꯃꯤꯌꯥꯝꯗ ꯃꯁꯤꯒꯤ ꯂꯩꯔꯤꯕ ꯂꯩꯉꯥꯛꯁꯤꯅ ꯄꯥꯏꯈꯠꯂꯤꯕ ꯁ꯭ꯀꯤꯝ ꯈꯨꯗꯤꯡꯃꯛ ꯇꯧꯔꯛꯂꯤꯕ ꯄꯨꯝꯅꯃꯛꯁꯦ, ꯄꯣꯂꯤꯁꯤ ꯈꯨꯗꯤꯡꯃꯛꯀꯤ ꯀꯥꯟꯅꯕꯗꯨ ꯃꯤꯌꯥꯝꯗꯕꯨ ꯐꯖꯅ ꯌꯧꯍꯜꯂꯕꯗꯤ ꯃꯗꯨꯗ ꯀꯩꯁꯨ ꯊꯣꯏꯗꯣꯛꯅ ꯑꯩꯈꯣꯏꯅ ꯌꯥꯝꯅ ꯌꯦꯠꯅꯤꯡꯉꯥꯏ ꯑꯣꯏꯗꯦꯅ ꯈꯜꯂꯤ꯫ ꯑꯗꯨꯒ ꯃꯃꯤꯡ ꯃꯊꯥ ꯊꯣꯟꯕ ꯊꯣꯟꯗꯕꯒꯤ ꯋꯥꯐꯝꯗꯨꯅ ꯑꯗꯨꯗꯤ ꯀꯪꯒ꯭ꯔꯦꯁꯅ ꯍꯥꯟꯅ ꯍꯧꯗꯣꯛꯑꯝꯕꯅꯤ꯫ ꯍꯣꯏ, ꯃꯈꯣꯏꯅ ꯍꯥꯏꯔꯤꯕ ꯀꯩꯅꯣꯒꯤ ꯃꯍꯥꯇꯃꯥ ꯒꯥꯟꯙꯤꯒꯤ ꯃꯤꯡꯗ ꯃꯈꯣꯏꯅ ꯍꯧꯗꯣꯛꯆꯔꯝꯕ ꯀꯩꯅꯣꯅꯤ, ꯁ꯭ꯀꯤꯝꯅꯤ꯫ ꯑꯗ ꯃꯍꯥꯇꯃꯥ ꯒꯥꯟꯙꯤꯁꯦ ꯑꯩꯈꯣꯏꯒꯤ ꯏꯟꯗꯤꯌꯥꯒꯤ ꯐꯥꯗꯔ ꯑꯣꯐ the nation ꯑꯅ ꯍꯥꯏꯔꯤꯕꯅꯤ꯫ ꯑꯗ ꯃꯍꯥꯇꯃꯥ ꯒꯥꯟꯙꯤꯅ ꯑꯩꯈꯣꯏꯒꯤ ꯋꯥꯔꯜꯗ ꯉꯁꯤ ꯐꯥꯎꯕꯗ ꯌꯥꯝꯅ ꯐꯖꯔꯕ ꯑꯩꯈꯣꯏꯒꯤ ꯇ꯭ꯔꯨꯊ ꯑꯦꯟ ꯅꯟ ꯚꯥꯏꯂꯦꯟꯁ ꯍꯥꯏꯕ ꯐꯖꯈ꯭ꯔꯕ ꯐꯤꯂꯣꯁꯣꯐꯤ ꯑꯅꯤ ꯍꯧꯗꯣꯛꯂꯝꯃꯤꯕꯅꯤ꯫ ꯑꯗꯨꯅ ꯏꯟꯗꯤꯌꯥꯗꯒꯤ ꯕ꯭ꯔꯤꯇꯤꯁ ꯀꯣꯂꯣꯅꯤꯌꯦꯜ ꯀꯩꯅꯣꯁꯤꯡꯗꯨꯕꯨ, ꯑꯦꯝꯄꯥꯌꯔꯗꯨ ꯍꯜꯍꯟꯈꯤꯅꯕ, ꯃꯈꯣꯏꯕꯨ ꯆꯠꯍꯟꯈꯤꯅꯕ, ꯃꯈꯣꯏꯒꯤ ꯃꯈꯨꯠꯇꯒꯤ ꯏꯟꯗꯤꯌꯥꯕꯨ ꯅꯤꯡꯇꯝꯅꯕ ꯍꯣꯠꯅꯕ ꯃꯇꯝꯗ ꯃꯍꯥꯇꯃꯥ ꯒꯥꯟꯙꯤꯒꯤ ꯇ꯭ꯔꯨꯊ ꯑꯦꯟ ꯅꯟ ꯚꯥꯏꯂꯦꯟꯁ ꯍꯥꯏꯕ, ꯑꯆꯨꯝꯕ ꯑꯃꯁꯨꯡ ꯑꯍꯤꯡꯁꯥ ꯍꯥꯏꯕ ꯑꯁꯤꯗꯩꯁꯤꯗ ꯌꯨꯝꯐꯝ ꯑꯣꯏꯔꯦ ꯍꯥꯏꯔꯒ ꯑꯗꯨꯃꯥꯏꯅ ꯆꯠꯊꯈꯤꯕ ꯑꯗꯨꯒꯨꯝꯕ ꯀꯩꯅꯣꯗꯣ, ꯂꯥꯟꯖꯪꯗꯣ, ꯃꯗꯨꯕꯨ ꯏꯀꯥꯏ ꯈꯨꯝꯅꯕ ꯎꯠꯄ ꯑꯣꯏꯅ ꯃꯍꯥꯇꯃꯥ ꯒꯥꯟꯙꯤꯒꯤ ꯃꯤꯡꯗ ꯉꯁꯤ ꯁꯤꯒꯤ ꯁ꯭ꯀꯤꯝꯁꯤ ꯁꯦꯝꯃꯛꯄꯅꯤ ꯍꯥꯏꯕꯅꯦꯕ ꯀꯪꯒ꯭ꯔꯦꯁꯅ ꯍꯥꯏꯔꯤꯁꯦ꯫ ꯍꯥꯏꯔꯤꯕ ꯋꯥꯐꯝꯁꯤꯃꯛ ꯑꯩꯈꯣꯏꯁꯨ ꯑꯗꯨꯝ ꯌꯥꯗꯤ ꯌꯥꯅꯤꯡꯉꯤ꯫ ꯑꯗꯨꯝꯅ ꯑꯁꯨꯃꯥꯏꯅ ꯍꯟꯗꯛ BJPꯅ ꯑꯃꯨꯛ ꯃꯁꯤꯒꯤ ꯃꯍꯥꯇꯃꯥ ꯒꯥꯟꯙꯤꯒꯤ ꯃꯤꯡꯗ ꯊꯣꯟꯕ ꯁ꯭ꯀꯤꯝ ꯑꯁꯤ ꯃꯥꯒꯤ ꯃꯃꯤꯡꯁꯤ ꯂꯧꯊꯣꯛꯂꯒ ꯀꯩꯅꯣ ꯇꯧꯕꯁꯤ, ꯇꯣꯉꯥꯟꯕ ꯀꯩꯅꯣꯗ, ꯃꯃꯤꯡ ꯑꯃꯗ ꯃꯈꯣꯏꯅ ꯍꯤꯟꯗꯤꯗ ꯀꯔꯤꯗ ꯂꯣꯏꯅꯃꯛ ꯕꯤꯛꯁꯤꯠ ꯚꯥꯔꯠ ꯑꯅ ꯍꯥꯏꯔ ꯊꯣꯟꯂꯛꯂꯤꯕꯁꯦ, ꯃꯁꯤꯗꯩꯗ ꯃꯈꯣꯏꯒꯤ ꯀꯪꯒ꯭ꯔꯦꯁꯀꯤꯗꯤ ꯑꯗꯨꯝ ꯁꯨꯡꯁꯣꯏ ꯁꯣꯏꯗꯅꯃꯛꯀꯤ ꯑꯗꯨꯝ ꯔꯤꯑꯦꯛ ꯇꯧꯐꯝ ꯊꯣꯛꯏꯅ ꯈꯜꯂꯦ ꯍꯧꯖꯤꯛ꯫ ꯋꯥꯐꯝ ꯊꯝꯕꯤ ꯇꯥꯃꯣ꯫